ASSA ꯁꯉꯥꯏꯌꯨꯝꯐꯝꯅ ꯁꯤꯟꯗꯨꯅ Third Dabang Trophy State Level 9-a-side Open Football Tournament 2026 ꯄꯥꯡꯊꯣꯛꯂꯒꯅꯤ꯫ ASSAꯒꯤ general secretary Mohammad ꯐꯖꯨꯔ ꯔꯍꯤꯝꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ, DFA ꯊꯧꯕꯥꯜꯒꯤ ꯃꯤꯠꯌꯦꯡ ꯃꯈꯥꯗ ꯂꯥꯛꯂꯤꯕ ꯑꯦꯄ꯭ꯔꯤꯜꯒꯤ ꯇꯥꯡ 5ꯗꯒꯤ ASSA ꯁꯉꯥꯏꯌꯨꯝꯐꯝ ꯄ꯭ꯂꯦꯒ꯭ꯔꯥꯎꯟꯗ ꯄꯥꯡꯊꯣꯛꯄ ꯍꯧꯒꯗꯧꯔꯤꯕ ꯇꯣꯔꯅꯥꯃꯦꯟ ꯑꯁꯤꯗ ꯁꯔꯨꯛ ꯌꯥꯅꯤꯡꯕ ꯀ꯭ꯂꯕ ꯑꯃꯗꯤ ꯑꯣꯔꯒꯅꯥꯏꯖꯦꯁꯟꯁꯤꯡꯅ ꯂꯥꯛꯂꯤꯕ ꯃꯥꯔꯆꯀꯤ ꯇꯥꯡ 28 ꯐꯥꯎꯕꯗ ꯑꯦꯟꯇ꯭ꯔꯤ ꯇꯧꯅꯅꯕ ꯈꯪꯍꯜꯂꯛꯂꯤ꯫ ꯇꯣꯔꯅꯥꯃꯦꯟ ꯑꯁꯤꯒꯤ ꯑꯦꯟꯇ꯭ꯔꯤ ꯐꯤꯅ 10,000 ꯑꯗꯨꯒ ꯁꯦꯀ꯭ꯌꯨꯔꯤꯇꯤ ꯗꯤꯄꯣꯖꯤꯠꯅ 5,000 ꯑꯃꯗꯤ ꯐꯣꯝꯒꯤ ꯃꯃꯜꯅ ꯂꯨꯄꯥ 500 ꯑꯣꯏꯒꯅꯤ ꯍꯥꯏꯔꯤ꯫ ꯋꯤꯅꯔ ꯄ꯭ꯔꯥꯏꯖꯅ ꯂꯨꯄꯥ ꯂꯥꯈ 2 ꯑꯃꯗꯤ ꯇ꯭ꯔꯣꯐꯤ, ꯔꯅꯔꯁ ꯑꯞꯀꯤꯅ ꯂꯨꯄꯥ ꯂꯥꯈ 1ꯗꯤ ꯇ꯭ꯔꯣꯐꯤ ꯑꯃꯗꯤ best player, top scorer, best goalkeeper, best discipline team ꯂꯣꯏꯅꯅ ꯕꯦꯁ ꯍꯦꯗ ꯀꯣꯆꯀꯤꯅ ꯂꯨꯄꯥ 5,000 5,000ꯑꯃꯗꯤ ꯇ꯭ꯔꯣꯐꯤ ꯑꯣꯏꯒꯅꯤ ꯍꯥꯏꯔꯤ꯫ ꯇꯣꯔꯅꯥꯃꯦꯟ ꯑꯁꯤ ꯃꯦꯅꯦꯖꯔ ꯃꯤꯇꯤꯡ ꯑꯃꯗꯤ ꯐꯤꯛꯆꯔ ꯗ꯭ꯔꯣꯅ ꯑꯦꯄ꯭ꯔꯤꯜꯒꯤ ꯇꯥꯡ 3ꯗ ꯄꯥꯡꯊꯣꯛꯀꯅꯤ꯫ ꯍꯦꯟꯅ ꯑꯀꯨꯞꯄ ꯃꯔꯣꯜꯒꯤꯗꯃꯛꯇ ꯃꯣꯍꯝꯃꯗ ꯑꯥꯁꯤꯐ ꯑꯦꯂꯥꯏꯁ ꯕꯣꯕꯣꯏꯒꯤ ꯀꯟꯇꯦꯛ ꯅꯝꯕꯔ 8837411475 ꯅꯠꯇ꯭ꯔꯒ ꯃꯣꯍꯝꯃꯗ ꯅꯁꯤꯔꯨꯗꯤꯟ ꯑꯦꯂꯥꯏꯁ ꯁꯅꯥꯒꯤ ꯀꯟꯇꯦꯛ ꯅꯝꯕꯔ 9366004767ꯗ ꯈꯪꯕ ꯌꯥꯒꯅꯤ ꯍꯥꯏꯔꯤ꯫ ꯑꯃꯗꯤ ꯗꯕꯪ ꯕꯣꯏꯁ ꯑꯣꯐꯤꯁ, ꯁꯉꯥꯏꯌꯨꯝꯐꯝ, ꯕꯤꯒ ꯕꯥꯏꯠ ꯍꯇꯥ, ꯅꯥꯁ ꯃꯨꯒꯂꯥꯏ, ꯂꯤꯂꯣꯡ ꯕꯖꯥꯔ, ꯖꯨꯂꯤꯁ ꯕꯨꯛ ꯑꯦꯟ ꯁ꯭ꯇꯦꯁꯅꯔꯤ ꯁ꯭ꯇꯣꯔ, ꯌꯥꯏꯔꯤꯄꯣꯛ, MS Tomba medical store, ꯁꯣꯔꯥ ꯕꯖꯥꯔ ꯑꯃꯗꯤ ꯖꯁꯨꯌꯥ ꯀꯝꯄ꯭ꯌꯨꯇꯔ ꯁꯦꯟꯇꯔ, ꯁꯉꯥꯏꯌꯨꯝꯐꯝ ꯍꯥꯏꯔꯤꯕ ꯃꯐꯝꯁꯤꯡ ꯑꯁꯤꯗꯒꯤ ꯇꯣꯔꯅꯥꯃꯦꯟꯠꯀꯤ ꯐꯣꯝꯁꯤꯡ ꯐꯪꯒꯅꯤ ꯍꯥꯏꯔꯤ꯫